ꯀꯪꯂꯩꯄꯥꯎ ꯊꯥꯡ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯍꯥꯟꯕꯗ, ꯀꯣꯡꯕ ꯃꯔꯨ ꯂꯥꯏꯐꯝꯂꯦꯟꯗ ꯀꯨꯀꯤꯁꯤꯡꯅ ꯅꯣꯡꯃꯩ ꯀꯥꯞꯊꯔꯛꯈ꯭ꯔꯦ꯫ ꯊꯧꯗꯣꯛꯇꯨꯗ ꯆꯦꯟꯅꯕ KNF-P ꯃꯔꯤ ꯐꯥꯔꯦ꯫ ꯉꯔꯥꯡ ꯑꯌꯨꯛ ꯄꯨꯡ 9 ꯃꯤꯅꯤꯠ 45 ꯔꯣꯝ ꯇꯥꯔꯛꯄꯗ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯅ ꯀꯣꯟꯕ ꯀꯣꯡꯕ ꯃꯔꯨ ꯂꯥꯏꯐꯝꯂꯦꯟꯗ ꯂꯝꯇꯥꯒꯤ ꯅꯣꯡꯃ ꯄꯥꯟꯕ ꯏꯔꯥꯠ ꯊꯧꯔꯝꯒ ꯃꯔꯤ ꯂꯩꯅꯅ ꯂꯥꯏ ꯈꯨꯔꯨꯝꯕ ꯂꯥꯛꯄ ꯈꯨꯟꯖꯥ ꯑꯃꯗꯤ ꯂꯥꯏ ꯀꯃꯤꯇꯤꯒꯤ ꯃꯤꯑꯣꯏꯁꯤꯡꯅ ꯂꯥꯏꯒꯤ ꯊꯧꯔꯝ ꯇꯧꯔꯤꯉꯩꯗ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯀꯥꯞꯁꯤꯜꯂꯛꯈ꯭ꯔꯦ꯫ ꯊꯧꯗꯣꯛꯇꯨꯒ ꯃꯔꯤ ꯂꯩꯅꯅ ꯀꯥꯡꯄꯣꯛꯄꯤ ꯗꯤꯁꯇ꯭ꯔꯤꯛꯀꯤ SP supervision ꯃꯈꯥꯗ ꯀꯥꯡꯄꯣꯛꯄꯤ ꯗꯤꯁꯇ꯭ꯔꯤꯛ ꯄꯨꯂꯤꯁ ꯑꯃꯗꯤ 115 ꯕꯇꯥꯂꯤꯌꯟ CRPFꯀꯤ ꯀꯝꯕꯥꯏꯟ ꯇꯤꯝꯅ ꯑꯣꯄꯔꯦꯁꯟ ꯆꯠꯊꯕꯗ KNF-Pꯒꯤ ꯀꯦꯗꯔ ꯃꯔꯤ ꯐꯥꯔꯦ ꯍꯥꯏꯔꯤ꯫ ꯂꯥꯏ ꯀꯃꯤꯇꯤꯒꯤ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯉꯔꯥꯡ ꯑꯌꯨꯛ ꯅꯥꯠꯀꯤ ꯑꯣꯏꯕ ꯂꯝꯇꯥ ꯊꯥꯒꯤ ꯅꯣꯡꯃ ꯄꯥꯟꯕꯗ ꯆꯍꯤ ꯈꯨꯗꯤꯡꯒꯤ ꯀꯣꯡꯕ ꯃꯔꯨ ꯂꯥꯏꯐꯝꯗ ꯂꯥꯏꯒꯤ ꯊꯧꯔꯝ ꯄꯥꯡꯊꯣꯛꯄꯒꯨꯝ, ꯉꯔꯥꯡ ꯑꯌꯨꯛ ꯄꯨꯡ 9 ꯃꯤꯅꯤꯠ 45 ꯇꯥꯔꯛꯄ ꯃꯇꯝꯗ ꯂꯥꯏ ꯀꯃꯤꯇꯤ ꯑꯃꯗꯤ ꯈꯨꯟꯖꯥ 25 ꯔꯣꯝ ꯏꯝꯐꯥꯜ ꯏꯁ ꯗꯤꯁꯇ꯭ꯔꯤꯛꯀꯤ additional SP Herojit, additional SP Law and Order Shankar, OC ꯁꯒꯣꯜꯃꯥꯡꯅ CRPFꯀꯤ platoon ꯑꯅꯤꯒ ꯂꯣꯏꯅꯅ ꯀꯣꯡꯕ ꯃꯔꯨꯒꯤ ꯑꯀꯣꯏꯕꯗ ꯑꯌꯨꯛ ꯄꯨꯡ 4ꯗꯒꯤ ꯆꯦꯛꯁꯤꯟ ꯊꯧꯔꯥꯡ ꯂꯧꯈꯠꯇꯨꯅ ꯂꯩꯈꯤ꯫ ꯑꯁꯨꯝꯅ ꯑꯄꯨꯟꯕ ꯁꯦꯀ꯭ꯌꯨꯔꯤꯇꯤꯒꯤ ꯇꯤꯝ ꯑꯗꯨꯅ ꯆꯦꯛꯁꯤꯟ ꯊꯧꯔꯥꯡ ꯂꯧꯈꯠꯇꯨꯅ ꯂꯩꯔꯤꯉꯩ ꯆꯩꯔꯛꯇ ꯀꯨꯀꯤ ꯃꯤꯂꯤꯇꯦꯟꯠꯁꯤꯡ ꯑꯗꯨꯅ ꯅꯣꯡꯃꯩ ꯔꯥꯎꯟ 10ꯃꯨꯛ ꯍꯤꯜꯁ ꯔꯣꯝꯗꯒꯤ ꯌꯥꯝꯅ ꯂꯥꯞꯅ ꯀꯥꯞꯂꯛꯈꯤꯕꯅꯤ꯫ ꯑꯗꯨꯕꯨ ꯊꯣꯏꯗꯣꯛꯄ ꯑꯁꯣꯛ ꯑꯄꯟꯗꯤ ꯌꯥꯎꯍꯧꯗ꯭ꯔꯦ ꯍꯥꯏꯔꯤ꯫ ꯂꯥꯏꯐꯝ ꯑꯗꯨꯗ ꯂꯥꯏꯒꯤ ꯑꯣꯏꯕ ꯊꯧꯔꯝ ꯇꯧꯔꯤꯉꯩ ꯀꯨꯀꯤ ꯃꯤꯂꯤꯇꯦꯟꯠꯁꯤꯡ ꯑꯗꯨꯅ ꯃꯅꯥꯛ ꯅꯛꯄꯗ ꯂꯩꯕ ꯆꯤꯡꯊꯛꯇꯒꯤ ꯅꯣꯡꯃꯩ ꯔꯥꯎꯟ ꯈꯔ ꯀꯥꯞꯁꯤꯜꯂꯛꯈꯤꯕꯅꯤ꯫ ꯑꯗꯨꯕꯨ ꯅꯣꯡꯃꯩ ꯀꯥꯞꯂꯛꯄꯒꯤ ꯊꯧꯗꯣꯛ ꯑꯗꯨꯗ ꯑꯁꯣꯛ ꯑꯄꯟꯗꯤ ꯌꯥꯎꯍꯧꯗ꯭ꯔꯦ꯫ ꯇꯨꯡꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯃꯐꯝ ꯑꯗꯨꯗ ꯂꯥꯛꯂꯒ ꯑꯀꯣꯏꯕꯗ ꯇꯥꯔꯤꯕ ꯈꯨꯟꯁꯤꯡꯗ ꯀꯣꯝꯕꯤꯡ ꯑꯣꯄꯔꯦꯁꯟ ꯆꯠꯊꯈꯤ ꯍꯥꯏꯔꯤ꯫ ꯀꯥꯡꯄꯣꯛꯄꯤ ꯄꯨꯂꯤꯁ ꯑꯃꯗꯤ CRPFꯀꯤ ꯑꯄꯨꯟꯕ ꯇꯤꯝꯅ ꯆꯠꯊꯈꯤꯕ ꯑꯣꯄꯔꯦꯁꯟ ꯑꯗꯨꯗ ꯐꯥꯔꯕ KNF-P ꯀꯦꯗꯔꯁꯤꯡ ꯑꯗꯨꯗꯤ ꯀꯥꯡꯄꯣꯛꯄꯤ ꯗꯤꯁꯇ꯭ꯔꯤꯛꯀꯤ ꯐꯥꯏꯖꯣꯜ ꯈꯨꯜꯗꯒꯤ ꯂꯨꯟꯒꯧꯁꯦꯝ ꯀꯤꯞꯒꯦꯟ, ꯆꯍꯤ 29, ꯑꯄꯣꯛꯄ ꯁꯥꯏꯈꯣꯍꯥꯎ ꯀꯤꯞꯒꯦꯟ, ꯂꯨꯋꯥꯡꯁꯣꯟ ꯈꯨꯜꯗꯒꯤ ꯁꯦꯟꯃꯤꯠꯂꯨꯟ ꯇꯨꯏꯕꯣꯏ, ꯆꯍꯤ 24, ꯑꯄꯣꯛꯄ ꯂꯦꯠꯃꯥꯡ ꯇꯨꯏꯕꯣꯏ, ꯈꯨꯜ ꯑꯁꯤꯃꯛꯇꯗꯒꯤ ꯊꯥꯡꯒꯨꯂꯨꯟ ꯀꯤꯂꯣꯡ, ꯆꯍꯤ 27, ꯑꯄꯣꯛꯄ ꯁꯟꯈꯣꯊꯥꯡ ꯀꯤꯂꯣꯡ ꯑꯃꯁꯨꯡ ꯏꯟꯕꯦꯅꯦꯖꯔ ꯈꯨꯜꯗꯒꯤ ꯂꯦꯠꯃꯤꯂꯥꯟ ꯀꯤꯞꯖꯦꯟ, ꯆꯍꯤ 25 ꯀꯧꯏ꯫ ꯐꯥꯔꯕ ꯀꯦꯗꯔꯁꯤꯡ ꯑꯗꯨ ꯃꯈꯥ ꯇꯥꯕ ꯑꯥꯏꯟꯒꯤ ꯑꯣꯏꯕ ꯊꯕꯛꯁꯤꯡ ꯂꯧꯈꯠꯅꯕ ꯀꯥꯡꯄꯣꯛꯄꯤ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯉꯁꯤ ꯀꯣꯡꯕ ꯃꯔꯨ ꯂꯥꯏꯐꯝꯂꯦꯟꯗ ꯆꯍꯤ ꯑꯁꯤꯒꯤ ꯂꯝꯇꯥ ꯊꯥꯒꯤ ꯅꯣꯡꯃ ꯄꯥꯟꯕ ꯅꯨꯃꯤꯠꯇ ꯌꯥꯝꯅ ꯃꯔꯨ ꯑꯣꯏꯕ ꯂꯥꯏꯒꯤ ꯊꯧꯔꯝ ꯇꯧꯒꯗꯧꯔꯤꯕ ꯑꯗꯨꯒꯤ ꯃꯥꯡꯑꯣꯏꯅꯅ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯕꯗ ꯅꯠꯇꯅ ꯀꯣꯡꯕ ꯃꯔꯨꯒꯤ ꯃꯊꯛ ꯊꯪꯕꯗ ꯂꯩꯕ ꯆꯤꯡꯗ ꯑꯁꯥꯝ ꯔꯥꯏꯐꯜꯁ ꯂꯩꯅ ꯂꯩꯅ ꯃꯇꯧ ꯀꯔꯝꯅ ꯀꯨꯀꯤꯁꯤꯡꯅ ꯅꯣꯡꯃꯩ ꯀꯥꯞꯊꯔꯛꯂꯤꯕꯅꯣ ꯍꯥꯏꯅ ꯀꯣꯡꯕ ꯃꯔꯨ ꯁꯦꯝꯒꯠ ꯂꯨꯞ ꯑꯃꯗꯤ ꯃꯤꯌꯥꯝꯅ ꯄꯦꯟꯗꯕꯁꯨ ꯐꯣꯡꯗꯣꯛꯅꯔꯛꯂꯤ꯫ ꯃꯈꯥ ꯇꯥꯔꯛꯄ ꯄꯥꯎꯗ, ꯑꯔꯥꯝꯕꯥꯏ ꯇꯦꯡꯒꯣꯜꯅ ꯈꯨꯠꯂꯥꯏ ꯈꯨꯠꯁꯤꯟꯅꯈꯤꯕ ꯅꯣꯡꯉꯥꯟꯕꯒ ꯀꯨꯀꯤꯅ ꯅꯣꯡꯃꯩ ꯀꯥꯞꯁꯤꯜꯂꯛꯂꯤꯕ ꯑꯁꯤ ꯍꯌꯦꯡꯃꯛ ꯐꯥꯗꯨꯅ ꯑꯦꯛꯁꯟ ꯂꯧꯒꯗꯕꯅꯤ ꯍꯥꯏꯅ ꯔꯣꯕꯤꯟ ꯃꯉꯥꯡꯅ ꯐꯣꯡꯗꯣꯔꯛꯂꯤ꯫ ꯏꯟꯗꯤꯌꯥ ꯒꯚꯔꯟꯃꯦꯟꯠ ꯑꯃꯗꯤ ꯃꯅꯤꯄꯨꯔꯒꯤ ꯒꯚꯔꯅꯔꯕꯨ ꯏꯀꯥꯏ ꯈꯨꯝꯅꯕ ꯎꯠꯇꯨꯅ ꯑꯔꯥꯝꯕꯥꯏ ꯇꯦꯡꯒꯣꯜ ATꯅ ꯄꯥꯏꯔꯝꯕ ꯈꯨꯠꯂꯥꯏꯁꯤꯡ ꯈꯨꯗꯤꯡꯃꯛ ꯈꯨꯠꯁꯤꯟꯅꯈ꯭ꯔꯕ ꯃꯇꯨꯡ ꯍꯦꯛ ꯅꯣꯡꯉꯥꯟꯕꯒ ꯉꯁꯤ ꯀꯨꯀꯤꯅ ꯀꯣꯡꯕ ꯃꯔꯨ ꯂꯥꯏꯐꯝꯂꯦꯟꯗ ꯅꯣꯡꯃꯩ ꯀꯥꯞꯁꯤꯜꯂꯛꯇꯨꯅ ꯂꯥꯎ ꯈꯣꯡꯗꯨꯅ ꯇꯧꯔꯛꯄ ꯑꯁꯤꯗ ꯏꯟꯗꯤꯌꯥ ꯒꯚꯔꯟꯃꯦꯟꯠ ꯑꯃꯗꯤ ꯃꯅꯤꯄꯨꯔ ꯒꯚꯔꯟꯃꯦꯟꯠꯅ ꯀꯔꯤ ꯑꯦꯛꯁꯟ ꯀꯨꯀꯤꯗ ꯂꯧꯒꯗꯧꯔꯤ ꯍꯥꯏꯅ ꯑꯔꯥꯝꯕꯥꯏ ꯇꯦꯡꯒꯣꯜꯒꯤ PRO robin ꯃꯉꯥꯡꯅ ꯁꯣꯁꯤꯌꯦꯜ ꯃꯦꯗꯤꯌꯥꯗ ꯊꯥꯗꯣꯔꯛꯄ ꯄꯣꯁ ꯑꯃꯅ ꯍꯪꯂꯛꯂꯤ꯫ ꯄꯣꯁ ꯑꯁꯤꯅ ꯃꯈꯥ ꯇꯥꯅ ꯍꯥꯏ, ꯉꯁꯤꯃꯛ ꯅꯠꯇ꯭ꯔꯒ ꯍꯌꯦꯡꯃꯛ ꯀꯨꯀꯤꯒꯤ ꯃꯊꯛꯇ ꯑꯦꯛꯁꯟ ꯂꯧꯈꯠꯇꯨꯅ ꯐꯥꯒꯗꯕꯅꯤ꯫ ꯃꯗꯨ ꯉꯝꯗ꯭ꯔꯒꯗꯤ ꯃꯩꯇꯩꯗ ꯅꯝꯊꯥꯛ ꯇꯧꯕꯅꯤ ꯍꯥꯏꯅ ꯂꯧꯒꯅꯤ꯫ ꯅꯈꯣꯏꯅ ꯉꯥꯛ ꯁꯦꯟꯕ ꯉꯝꯂꯣꯏꯗꯕ ꯑꯣꯏꯔꯒꯗꯤ ꯁꯦꯟꯇ꯭ꯔꯦꯜ ꯑꯃꯗꯤ ꯁ꯭ꯇꯦꯠ ꯐꯣꯔꯁꯁꯤꯡꯅ ꯏꯟꯇꯔꯐꯤꯌꯔ ꯇꯧꯕꯤꯔꯛꯀꯅꯨ, ꯑꯩꯈꯣꯏꯗ ꯀꯤꯍꯟꯕꯤꯔꯛꯀꯅꯨ, ꯐ꯭ꯔꯤ ꯊꯥꯕꯤꯔꯣ, ꯑꯩꯈꯣꯏꯁꯨ ꯑꯃꯨꯛ ꯂꯥꯛꯄꯔꯥ ꯐꯣꯏꯕꯔꯥ ꯆꯞ ꯆꯥꯅ ꯇꯧꯅꯔꯒꯦ ꯍꯥꯏꯅꯁꯨ ꯐꯣꯡꯗꯣꯔꯛꯂꯤ꯫ ꯃꯈꯥ ꯇꯥꯔꯛꯄ ꯄꯥꯎꯗ, ꯀꯥꯡꯄꯣꯛꯄꯤꯗ ꯄꯣꯁꯇꯤꯡ ꯇꯥꯕ ꯄꯨꯂꯤꯁ ꯄꯔꯁꯅꯦꯜꯁꯤꯡꯅ ꯏꯜꯂꯤꯒꯦꯜ ꯇꯦꯛꯁ ꯄꯤꯗꯅꯕ SPꯅ ꯅꯣꯇꯤꯁ ꯊꯣꯛꯈ꯭ꯔꯦ꯫ ꯀꯥꯡꯄꯣꯛꯄꯤ ꯄꯨꯂꯤꯁ ꯁ꯭ꯇꯦꯁꯟꯗ ꯊꯕꯛ ꯇꯧꯔꯤꯕ ꯄꯨꯂꯤꯁ ꯄꯔꯁꯅꯦꯜꯁꯤꯡꯅ ꯑꯥꯏꯟꯅ ꯊꯤꯡꯈ꯭ꯔꯕ ꯑꯣꯔꯒꯅꯥꯏꯖꯦꯁꯟꯁꯤꯡꯅ ꯁꯦꯜꯒꯤ ꯗꯤꯃꯥꯟ ꯇꯧꯔꯤꯕꯁꯤꯡ ꯑꯁꯤ ꯀꯅꯥ ꯑꯃꯠꯇꯅ ꯄꯤꯕ ꯌꯥꯔꯣꯏ ꯍꯥꯏꯅ ꯀꯥꯡꯄꯣꯛꯄꯤ ꯗꯤꯁꯇ꯭ꯔꯤꯛꯀꯤ ꯁꯨꯄꯔꯤꯟꯇꯦꯟꯗꯦꯟꯠ ꯑꯣꯐ ꯄꯨꯂꯤꯁ ꯃꯅꯣꯖ ꯄ꯭ꯔꯚꯥꯀꯔ IPSꯅ ꯑꯣꯐꯤꯁꯤꯌꯦꯜ ꯅꯣꯇꯤꯐꯤꯀꯦꯁꯟ ꯑꯃ ꯊꯣꯛꯈ꯭ꯔꯦ ꯍꯥꯏꯔꯤ꯫ SP ꯑꯁꯤꯒꯤ ꯑꯣꯐꯤꯁꯤꯌꯦꯜ ꯑꯣꯏꯕ ꯅꯣꯇꯤꯐꯤꯀꯦꯁꯟ ꯑꯃꯒꯤ ꯃꯇꯨꯡ ꯏꯟꯅ ꯍꯥꯏ, ꯑꯥꯏꯟꯅ ꯊꯤꯡꯈ꯭ꯔꯕ ꯑꯣꯔꯒꯅꯥꯏꯖꯦꯁꯟ ꯈꯔꯅ ꯀꯥꯡꯄꯣꯛꯄꯤ ꯗꯤꯁꯇ꯭ꯔꯤꯛꯇ ꯄꯣꯁꯇꯤꯡ ꯇꯥꯔꯤꯕ ꯄꯨꯂꯤꯁ ꯄꯔꯁꯅꯦꯜꯁꯤꯡꯗ ꯁꯦꯜꯒꯤ ꯗꯤꯃꯥꯟꯁꯤꯡ ꯇꯧꯔꯛꯄꯒꯤ ꯔꯤꯄꯣꯔꯠ ꯂꯩꯔꯦ꯫ ꯃꯔꯝ ꯑꯗꯨꯅ ꯄꯨꯂꯤꯁ ꯄꯔꯁꯅꯦꯜ ꯑꯃꯗꯤ ꯔꯦꯡꯛ ꯑꯦꯟ ꯐꯥꯏꯜꯁꯤꯡꯅ ꯍꯥꯏꯔꯤꯕ ꯁꯦꯜꯒꯤ ꯗꯤꯃꯥꯟꯁꯤꯡ ꯑꯁꯤ ꯄꯤꯗꯅꯕ ꯑꯀꯟꯕ ꯋꯥꯔꯅꯤꯡ ꯇꯧꯔꯤ꯫ ꯀꯅꯥꯒꯨꯝꯕ ꯄꯨꯂꯤꯁ ꯄꯔꯁꯅꯦꯜꯁꯤꯡꯅ ꯍꯥꯏꯔꯤꯕ ꯗꯤꯃꯥꯟ ꯑꯁꯤꯒ ꯃꯔꯤ ꯂꯩꯅꯅ ꯈꯨꯗꯣꯡꯆꯥꯗꯕ ꯌꯥꯎꯔꯕꯗꯤ SP ꯀꯥꯡꯄꯣꯛꯄꯤꯒꯤ ꯑꯣꯐꯤꯁꯇ ꯀꯟꯇꯦꯛ ꯇꯧꯔꯛꯄ ꯌꯥꯒꯅꯤ ꯍꯥꯏꯔꯤ꯫ SP ꯀꯥꯡꯄꯣꯛꯄꯤꯒꯤ ꯗꯤꯔꯦꯛꯇꯤꯚ ꯑꯁꯤ ꯊꯣꯛꯂꯤꯕ ꯏꯔꯥꯡ ꯑꯁꯤꯒꯤ ꯈꯨꯗꯣꯡꯆꯥꯕ ꯂꯧꯔꯒ ꯑꯥꯏꯟꯅ ꯊꯤꯡꯈ꯭ꯔꯕ ꯂꯨꯞ ꯀꯌꯥꯒꯤ ꯈꯨꯠꯂꯥꯏ ꯄꯥꯏꯕ ꯃꯤꯑꯣꯏ ꯀꯌꯥ ꯑꯃ ꯑꯥꯏꯟ ꯀꯥꯏꯅ ꯇꯦꯛꯁ ꯈꯣꯝꯕ ꯑꯃꯗꯤ ꯗꯣꯅꯦꯁꯟ ꯇꯧꯔꯛꯄ ꯑꯁꯤꯒꯤ ꯃꯥꯌꯣꯛꯇꯅꯤ ꯍꯥꯏꯔꯤ꯫ ꯑꯃꯔꯣꯝꯗ ꯊꯥ 2ꯔꯣꯝ ꯑꯁꯤꯗ ꯑꯥꯏꯟ ꯀꯥꯏꯅ ꯁꯦꯟꯈꯥꯏ ꯊꯨꯝꯈꯥꯏꯗ ꯆꯦꯟꯅꯕ ꯃꯤꯑꯣꯏ 50ꯔꯣꯝ ꯁꯦꯀ꯭ꯌꯨꯔꯤꯇꯤ ꯐꯣꯔꯁꯁꯤꯡꯅ ꯐꯥꯕ ꯉꯝꯈ꯭ꯔꯦ꯫ ꯖꯅꯋꯥꯔꯤ ꯊꯥꯗ ꯃꯅꯤꯄꯨꯔ ꯒꯚꯔꯟꯃꯦꯟꯠꯅ State Police, Central Armed Forces ꯑꯃꯗꯤ ꯑꯥꯔꯃꯤ ꯌꯥꯎꯕ ꯗꯦꯗꯤꯀꯦꯇꯦꯗ ꯑꯦꯟꯇꯤ ꯑꯦꯛꯁꯇꯣꯔꯁꯟ ꯁꯦꯜ ꯑꯃ ꯃꯅꯤꯄꯨꯔ ꯍꯣꯝ ꯗꯤꯄꯥꯔꯠꯃꯦꯟꯠꯅ ꯂꯤꯡꯈꯠꯇꯨꯅ ꯁ꯭ꯇꯦꯠ ꯑꯁꯤꯗ ꯑꯦꯛꯁꯇꯣꯔꯁꯟ ꯊꯤꯡꯅꯕ ꯑꯃꯗꯤ ꯃꯤꯌꯥꯝꯕꯨ ꯇꯦꯛꯇ ꯀꯥꯏꯗꯅ ꯂꯩꯅꯕ ꯍꯣꯠꯅꯕ ꯍꯧꯈ꯭ꯔꯦ ꯍꯥꯏꯅ ꯑꯣꯐꯤꯁꯤꯌꯦꯜ ꯑꯃꯅ ꯐꯣꯡꯗꯣꯔꯛꯂꯤ꯫ ꯃꯈꯥ ꯇꯥꯔꯛꯄꯗ ꯑꯔꯥꯝꯕꯥꯏ ꯇꯦꯡꯒꯣꯜꯅ ꯈꯨꯠꯁꯨ ꯈꯨꯠꯂꯥꯏꯁꯤꯡ ꯃꯔꯤ ꯂꯩꯅꯕꯗ ꯈꯨꯠꯁꯤꯟꯅꯕꯕꯨ ꯍꯥꯟꯅꯒꯤ CMꯅ ꯊꯥꯒꯠꯄ ꯐꯣꯡꯗꯣꯔꯛꯂꯤ꯫ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯑꯔꯥꯝꯕꯥꯏ ꯇꯦꯡꯒꯣꯜꯅ ꯉꯔꯥꯡ ꯐꯤꯔꯦꯞ ꯑꯃ ꯂꯧꯗꯨꯅ ꯃꯔꯤ ꯂꯩꯅꯕꯁꯤꯡꯗ ꯈꯨꯠꯁꯨ ꯈꯨꯠꯂꯥꯏꯁꯤꯡ ꯁꯤꯟꯅꯔꯛꯈꯤꯕ ꯑꯗꯨ ꯂꯝꯗꯝ ꯑꯁꯤꯗ ꯏꯪ ꯇꯞꯄ ꯑꯃꯗꯤ ꯃꯍꯧꯁꯥꯒꯤ ꯐꯤꯕꯝꯗ ꯍꯟꯖꯤꯜꯂꯛꯅꯕꯒꯤ ꯈꯣꯡꯊꯥꯡ ꯊꯥꯡꯉꯛꯄ ꯍꯧꯔꯕꯅꯤ ꯍꯥꯏꯅ ꯈꯣꯡꯊꯥꯡ ꯑꯁꯤ ꯂꯧꯔꯛꯄꯒꯤꯗꯃꯛ ꯑꯔꯥꯝꯕꯥꯏ ꯇꯦꯡꯒꯣꯜꯕꯨ ꯊꯥꯒꯠꯂꯤ ꯍꯥꯏꯅ ꯃꯍꯥꯛꯀꯤ ꯑꯦꯛꯁ ꯑꯦꯀꯥꯎꯟꯗ ꯊꯥꯒꯠꯂꯛꯄ ꯄꯣꯁ ꯑꯃꯅ ꯐꯣꯡꯗꯣꯔꯛꯂꯤ꯫ ꯃꯍꯥꯛꯅ ꯁꯣꯁꯤꯌꯦꯜ ꯃꯦꯗꯤꯌꯥ ꯄ꯭ꯂꯦꯠꯐꯣꯔꯝ ꯑꯃ ꯑꯣꯏꯔꯤꯕ ꯑꯦꯛꯁꯇ ꯊꯥꯒꯠꯂꯛꯈꯤꯕ ꯄꯣꯁ ꯑꯁꯤꯒꯤ ꯃꯇꯨꯡ ꯏꯟꯅ, ꯑꯔꯥꯝꯕꯥꯏ ꯇꯦꯡꯒꯣꯜꯅ ꯉꯔꯥꯡ ꯃꯔꯤ ꯂꯩꯅꯕꯁꯤꯡꯗ ꯈꯨꯠꯁꯨ ꯈꯨꯠꯂꯥꯏ ꯈꯨꯠꯁꯤꯟꯅꯕ ꯑꯁꯤ ꯂꯝꯗꯝ ꯑꯁꯤꯅ ꯃꯍꯧꯁꯥꯒꯤ ꯄꯨꯟꯁꯤ ꯑꯃꯗꯤ ꯏꯪ ꯇꯞꯄ ꯍꯟꯖꯤꯜꯂꯛꯅꯕꯒꯤ ꯑꯆꯧꯕ ꯈꯣꯡꯊꯥꯡ ꯑꯃꯅꯤ꯫ ꯃꯁꯤꯅ ꯂꯝꯗꯝ ꯑꯁꯤꯗ ꯊꯣꯛꯂꯤꯕ ꯏꯔꯥꯡ ꯑꯁꯤꯒꯤ ꯑꯆꯧꯕ ꯌꯥꯑꯣꯟ ꯑꯃ ꯑꯣꯏꯔꯒꯅꯤ ꯍꯥꯏꯕꯒꯤ ꯊꯥꯖꯕ ꯂꯩ꯫ ꯈꯨꯠꯁꯨ ꯈꯨꯠꯂꯥꯏ ꯈꯨꯠꯁꯤꯟꯅꯔꯛꯈꯤꯕ ꯑꯁꯤꯅ ꯂꯥꯟꯅ ꯂꯝꯗꯝ ꯑꯁꯤꯗ ꯂꯩꯔꯝꯕ ꯎꯪꯈꯠꯅꯔꯝꯕꯒꯤ ꯐꯤꯕꯝ ꯈꯔ ꯃꯈꯩꯗꯤ ꯍꯟꯊꯔꯛꯄ ꯉꯝꯂꯒꯅꯤ꯫ ꯃꯍꯧꯁꯥꯒꯤ ꯐꯤꯕꯝ ꯍꯟꯖꯤꯜꯍꯟꯕ, ꯏꯪ ꯇꯞꯄ ꯂꯥꯛꯍꯟꯕ ꯑꯃꯗꯤ ꯇꯨꯡ ꯀꯣꯏꯅ ꯆꯠꯅꯒꯗꯕ ꯐꯤꯕꯝ ꯑꯃ ꯁꯦꯝꯕꯗ ꯑꯆꯧꯕ ꯃꯇꯦꯡ ꯑꯃ ꯑꯣꯏꯔꯒꯅꯤ꯫ ꯐꯤꯕꯝ ꯑꯁꯤ ꯂꯥꯛꯅꯕ ꯍꯣꯠꯅꯕꯗ ꯏꯟꯗꯤꯌꯥꯒꯤ Prime Minister Narendra Modi, Home Minister Amit Shah ꯑꯃꯗꯤ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯂꯧꯈꯤꯕ ꯊꯧꯗꯥꯡꯕꯨ ꯊꯥꯒꯠꯄ ꯐꯣꯡꯗꯣꯔꯛꯂꯤ꯫ ꯂꯝꯗꯝ ꯑꯁꯤꯗ ꯊꯣꯛꯂꯤꯕ ꯏꯔꯥꯡ ꯑꯁꯤ ꯑꯊꯨꯕꯗ ꯋꯥꯔꯣꯏꯁꯤꯟ ꯑꯃ ꯄꯨꯔꯛꯇꯨꯅ ꯏꯪ ꯇꯞꯄ ꯑꯃꯗꯤ ꯃꯍꯧꯁꯥꯒꯤ ꯄꯨꯟꯁꯤꯗ ꯍꯟꯖꯤꯟꯍꯟꯅꯕ ꯍꯣꯠꯅꯕꯗ ꯑꯆꯧꯕ ꯊꯧꯗꯥꯡ ꯀꯌꯥ ꯂꯧꯔꯤ꯫ ꯍꯧꯖꯤꯛꯇꯤ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅ ꯏꯪꯕ ꯇꯞꯄ, ꯆꯥꯎꯈꯠꯄ ꯑꯃꯗꯤ ꯄꯥꯡꯒꯜ ꯀꯟꯕ ꯏꯟꯗꯤꯌꯥ ꯑꯃ ꯁꯦꯝꯅꯕ ꯍꯣꯠꯅꯕꯗ ꯄꯨꯟꯅ ꯊꯧꯗꯥꯡ ꯂꯧꯃꯤꯟꯅꯔꯁꯤ ꯍꯥꯏꯅ ꯃꯍꯥꯛꯅ ꯊꯥꯒꯠꯂꯛꯈꯤꯕ ꯄꯣꯁ ꯑꯁꯤꯅ ꯃꯈꯥ ꯇꯥꯅ ꯐꯣꯡꯗꯣꯛꯂꯤ꯫ ꯃꯈꯥ ꯇꯥꯔꯛꯄ ꯄꯥꯎꯗ, ꯅꯣꯡꯃꯩ ꯈꯨꯠꯁꯤꯟꯅꯕꯒꯤ ꯃꯇꯝ ꯒꯕꯔꯅꯔꯅ ꯅꯨꯃꯤꯠ 7ꯅꯤ ꯑꯃꯨꯛꯀ ꯁꯥꯡꯗꯣꯛꯈ꯭ꯔꯦ꯫ ꯀꯨꯀꯤ ꯇꯦꯔꯣꯔꯤꯁꯁꯤꯡꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯈꯤꯕ ꯑꯗꯨꯕꯨ ꯊꯦꯡꯅꯅꯕ ꯃꯔꯩꯕꯥꯛ ꯃꯅꯤꯄꯨꯔꯕꯨ ꯀꯟꯅꯕ ꯂꯝꯗꯝ ꯑꯁꯤꯒꯤ ꯅꯍꯥ ꯀꯌꯥꯅ ꯁꯦꯀ꯭ꯌꯨꯔꯤꯇꯤ ꯐꯣꯔꯁꯇꯒꯤ ꯂꯨꯠ ꯇꯧꯈꯤꯕ ꯅꯣꯡꯃꯩ ꯑꯃꯗꯤ ꯏꯜꯂꯤꯒꯦꯜ ꯑꯣꯏꯅ ꯁꯤꯖꯤꯟꯅꯔꯤꯕ ꯅꯣꯡꯃꯩꯁꯤꯡ ꯃꯅꯥꯛ ꯅꯛꯄ ꯄꯨꯂꯤꯁ ꯁ꯭ꯇꯦꯁꯟꯁꯤꯡ, ꯑꯥꯎꯠꯄꯣꯁꯠꯁꯤꯡ ꯑꯃꯗꯤ ꯁꯦꯀ꯭ꯌꯨꯔꯤꯇꯤꯗ ꯁꯔꯦꯟꯗꯔ ꯇꯧꯕꯒꯤ ꯅꯨꯃꯤꯠ 7ꯅꯤꯒꯤ ꯃꯇꯝ ꯉꯔꯥꯡ ꯂꯣꯏꯈ꯭ꯔꯕ ꯃꯇꯨꯡꯗ ꯃꯅꯤꯄꯨꯔꯒꯤ ꯒꯕꯔꯅꯔꯅ ꯆꯌꯣꯜ ꯑꯃꯒ ꯑꯃꯨꯛ ꯁꯥꯡꯗꯣꯛꯈ꯭ꯔꯦ꯫ ꯍꯤꯔꯝ ꯑꯁꯤꯒ ꯃꯔꯤ ꯂꯩꯅꯅ ꯉꯁꯤ ꯒꯕꯔꯅꯔꯒꯤ ꯄꯥꯎꯇꯥꯛ ꯃꯇꯨꯡ ꯏꯟꯅ ꯔꯥꯖ ꯚꯕꯟꯗꯒꯤ ꯊꯣꯔꯛꯈꯤꯕ ꯆꯦꯔꯣꯜ ꯑꯃꯅ ꯊꯥ ꯑꯁꯤꯒꯤ 20ꯗꯒꯤ ꯒꯕꯔꯅꯔꯒꯤ ꯃꯥꯏꯀꯩꯗꯒꯤ ꯁ꯭ꯇꯦꯠ ꯑꯁꯤꯒꯤ ꯆꯤꯡ ꯑꯃꯗꯤ ꯇꯝꯄꯥꯛꯀꯤ ꯃꯤꯌꯥꯝ, ꯃꯔꯨꯑꯣꯏꯅ ꯅꯍꯥꯁꯤꯡꯅ ꯁꯦꯀ꯭ꯌꯨꯔꯤꯇꯤꯗꯒꯤ ꯂꯨꯠ ꯇꯧꯈꯤꯕ ꯅꯣꯡꯃꯩ ꯑꯃꯗꯤ ꯏꯜꯂꯤꯒꯦꯜ ꯑꯣꯏꯅ ꯁꯤꯖꯤꯟꯅꯔꯤꯕ ꯅꯣꯡꯃꯩꯁꯤꯡ ꯃꯅꯥꯛ ꯅꯛꯄ ꯄꯨꯂꯤꯁ ꯁ꯭ꯇꯦꯁꯟꯁꯤꯡ, ꯑꯥꯎꯠꯄꯣꯁꯠꯁꯤꯡ ꯑꯃꯗꯤ ꯁꯦꯀ꯭ꯌꯨꯔꯤꯇꯤꯗ ꯁꯔꯦꯟꯗꯔ ꯇꯧꯅꯕ ꯆꯌꯣꯜ ꯑꯃꯒꯤ ꯃꯇꯝ ꯄꯤꯈꯤꯕ ꯑꯗꯨꯗ ꯈꯨꯠꯂꯥꯏ ꯀꯌꯥ ꯁꯦꯀ꯭ꯌꯨꯔꯤꯇꯤ ꯐꯣꯔꯁꯇ ꯈꯨꯠꯁꯤꯟꯅꯔꯛꯇꯨꯅ ꯄꯣꯖꯤꯇꯤꯚ ꯑꯣꯏꯕ ꯔꯦꯁꯄꯣꯟꯁ ꯐꯪꯂꯦ꯫ ꯃꯈꯥ ꯇꯥꯅ ꯆꯤꯡ ꯑꯃꯗꯤ ꯇꯝꯄꯥꯛꯀꯤ ꯚꯣꯂꯨꯟꯇꯤꯌꯔꯁꯤꯡꯒꯤ ꯃꯥꯏꯀꯩꯗꯒꯤ ꯈꯨꯠꯂꯥꯏ ꯁꯔꯦꯟꯗꯔ ꯇꯧꯕꯒꯤ ꯃꯇꯝ ꯁꯥꯡꯗꯣꯛꯄꯤꯅꯕ ꯍꯥꯏꯔꯛꯄ ꯂꯩꯕꯅ ꯃꯊꯪ ꯊꯥ ꯃꯥꯔꯆꯀꯤ 6ꯀꯤ ꯅꯨꯡꯊꯤꯜ ꯄꯨꯡ 4 ꯐꯥꯎꯕ ꯁꯥꯡꯗꯣꯛꯂꯦ ꯍꯥꯏꯔꯤ꯫ ꯅꯨꯃꯤꯠ 7ꯅꯤ ꯃꯇꯝ ꯁꯥꯡꯗꯣꯛꯂꯤꯕ ꯑꯁꯤ ꯐꯥꯎꯕꯒꯤ ꯃꯅꯨꯡꯗ ꯈꯨꯠꯂꯥꯏꯁꯤꯡ ꯁꯦꯀ꯭ꯌꯨꯔꯤꯇꯤ ꯐꯣꯔꯁꯇ ꯈꯨꯠꯁꯤꯟꯅꯕꯤꯌꯨ꯫ ꯍꯥꯏꯔꯤꯕ ꯃꯇꯝ ꯑꯁꯤ ꯐꯥꯎꯕꯒꯤ ꯃꯅꯨꯡꯗ ꯈꯨꯠꯂꯥꯏ ꯄꯤꯈꯠꯂꯛꯇꯕꯁꯤꯡꯒꯤ ꯃꯊꯛꯇ ꯂꯤꯒꯦꯜ ꯑꯦꯛꯁꯟ ꯑꯃꯠꯇ ꯂꯧꯈꯠꯂꯣꯏ꯫ ꯄꯤꯔꯤꯕ ꯃꯇꯝ ꯑꯁꯤ ꯍꯦꯛ ꯂꯣꯏꯈꯤꯕꯒ ꯁꯦꯀ꯭ꯌꯨꯔꯤꯇꯤ ꯐꯣꯔꯁꯅ ꯑꯣꯄꯔꯦꯁꯟ ꯆꯠꯊꯗꯨꯅ ꯈꯨꯠꯂꯥꯏ ꯐꯥꯒꯠꯅꯕ ꯊꯧꯔꯥꯡ ꯂꯧꯈꯠꯂꯛꯀꯅꯤ꯫ ꯍꯟꯗꯛ ꯄꯤꯔꯤꯕ ꯅꯨꯃꯤꯠ 7ꯅꯤꯒꯤ ꯃꯇꯝ ꯑꯁꯤꯅ ꯑꯔꯣꯏꯕ ꯈꯨꯗꯣꯡꯆꯥꯕꯅꯤ꯫ ꯃꯤꯌꯥꯝꯅꯁꯨ ꯃꯇꯝ ꯑꯁꯤꯗ ꯁꯥꯟꯇꯤ ꯑꯃꯗꯤ ꯏꯪ ꯇꯞꯄ ꯍꯟꯖꯤꯜꯂꯛꯅꯕ ꯍꯣꯠꯅꯕꯗ ꯃꯇꯦꯡ ꯄꯥꯡꯕꯤꯌꯨ ꯍꯥꯏꯅ ꯆꯦꯔꯣꯜ ꯑꯁꯤꯅ ꯐꯣꯡꯗꯣꯔꯛꯂꯤ꯫ ꯄꯟꯕ ꯌꯥꯕꯗꯤ, ꯉꯔꯥꯡ ꯐꯥꯎꯕꯗ ꯁꯦꯀ꯭ꯌꯨꯔꯤꯇꯤ ꯐꯣꯔꯁꯇ ꯇꯣꯉꯥꯟ ꯇꯣꯉꯥꯟꯕ ꯅꯣꯡꯃꯩ 307 ꯁꯔꯦꯟꯗꯔ ꯇꯧꯈ꯭ꯔꯦ꯫ ꯍꯥꯏꯔꯤꯕ ꯅꯣꯡꯃꯩꯁꯤꯡ ꯑꯗꯨꯒꯤ ꯃꯅꯨꯡꯗ ꯅꯣꯡꯃꯩ 246ꯇꯤ ꯑꯔꯥꯝꯕꯥꯏ ꯇꯦꯡꯒꯣꯜꯅ ꯈꯨꯠꯁꯤꯟꯅꯔꯛꯈꯤꯕꯅꯤ ꯍꯥꯏꯅ ꯃꯅꯤꯄꯨꯔ ꯄꯨꯂꯤꯁꯀꯤ PROꯒꯤ ꯆꯦꯔꯣꯜ ꯑꯃꯅ ꯐꯣꯡꯗꯣꯔꯛꯂꯤ꯫ ꯆꯩꯔꯛꯁꯤꯗ ꯉꯔꯥꯡ ꯅꯨꯃꯤꯗꯥꯡ ꯑꯃꯗꯤ ꯉꯁꯤꯁꯨ ꯃꯅꯤꯄꯨꯔꯒꯤ ꯆꯤꯡ ꯑꯃꯁꯨꯡ ꯇꯝꯄꯥꯛꯀꯤ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯈꯨꯠꯂꯥꯏ ꯀꯌꯥ ꯁꯔꯦꯟꯗꯔ ꯇꯧꯔꯛꯈꯤꯕ ꯂꯩꯔꯦ ꯍꯥꯏꯔꯤ꯫ ꯃꯈꯥ ꯇꯥꯔꯛꯄ ꯄꯥꯎꯗ, ꯆꯨꯔꯥꯆꯥꯟꯄꯨꯔꯗ ꯂꯣꯠꯇꯨꯅ ꯊꯝꯂꯝꯕ ꯈꯨꯠꯂꯥꯏ ꯀꯌꯥ ꯐꯥꯒꯠꯈ꯭ꯔꯦ꯫ ꯁ꯭ꯄꯦꯁꯤꯑꯦꯜ ꯀꯃꯥꯟꯗꯣ ꯌꯨꯅꯤꯠ ꯈꯥꯕꯩꯁꯣꯏꯗꯁꯨ ꯈꯨꯠꯂꯥꯏ ꯀꯌꯥ ꯄꯤꯈꯠꯂꯛꯈ꯭ꯔꯦ ꯍꯥꯏꯔꯤ꯫ ꯉꯔꯥꯡ ꯆꯨꯔꯥꯆꯥꯟꯄꯨꯔ ꯗꯤꯁꯇ꯭ꯔꯤꯛꯀꯤ ꯄꯨꯂꯤꯁꯀꯤ ꯃꯅꯨꯡ ꯆꯟꯕ ꯁꯣꯡꯄꯤ ꯚꯤꯂꯦꯖ ꯑꯃꯗꯤ ꯄꯤꯌꯥꯔꯁꯃꯨꯟ ꯚꯤꯂꯦꯖꯀꯤ ꯑꯀꯣꯏꯕ ꯃꯐꯝꯁꯤꯡꯗ ꯆꯠꯊꯈꯤꯕ ꯑꯣꯄꯔꯦꯁꯟꯁꯤꯡꯗ ꯈꯨꯠꯂꯥꯏ ꯄꯥꯏꯕꯁꯤꯡꯅ ꯂꯣꯠꯇꯨꯅ ꯊꯝꯂꯝꯕ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯄꯨꯂꯤꯁꯀꯤ ꯃꯇꯨꯡ ꯏꯟꯅ ꯆꯠꯊꯈꯤꯕ ꯑꯣꯄꯔꯦꯁꯟ ꯑꯗꯨꯗ ꯐꯥꯒꯠꯈꯤꯕ ꯈꯨꯠꯂꯥꯏꯁꯤꯡ ꯑꯗꯨꯗꯤ ꯑꯦꯛꯁꯀꯦꯂꯤꯕꯔ ꯑꯅꯤ, ꯑꯦꯝꯇꯤ ꯃꯦꯒꯥꯖꯤꯟ ꯑꯅꯤ, ꯀꯦꯟꯇ꯭ꯔꯤꯃꯦꯠ ꯃꯣꯔꯇꯥꯔ ꯄꯣꯝꯄꯤ ꯑꯃ, ꯑꯄꯤꯛꯄ ꯃꯣꯔꯇꯥꯔ ꯄꯣꯝꯄꯤ ꯔꯥꯎꯟ ꯃꯔꯤ, ꯃꯦꯗꯤꯌꯝ ꯁꯥꯏꯖ ꯃꯣꯔꯇꯥꯔ ꯄꯣꯝꯄꯤ ꯔꯥꯎꯟ ꯑꯃ, ꯋꯥꯌꯔꯂꯦꯁ ꯁꯦꯠ ꯑꯅꯤ, VP plate ꯑꯅꯤ, ꯚꯦꯁ ꯅꯤꯄꯥꯜ, ꯍꯦꯜꯃꯦꯠ ꯑꯃ, 5.56 MM ꯑꯦꯃꯨꯅꯤꯁꯟ ꯃꯉꯥꯅꯤ ꯍꯥꯏꯔꯤ꯫ ꯑꯃꯔꯣꯝꯗ, ꯐꯦꯕ꯭ꯔꯨꯋꯥꯔꯤ 23ꯗꯒꯤ 27 ꯐꯥꯎꯕꯗ ꯁ꯭ꯄꯦꯁꯦꯜ ꯀꯃꯥꯟꯗꯣ ꯌꯨꯅꯤꯠ ꯈꯥꯕꯩꯁꯣꯏꯗ ꯈꯨꯠꯁꯨ ꯈꯨꯠꯂꯥꯏ ꯀꯌꯥ ꯄꯤꯈꯠꯂꯛꯈ꯭ꯔꯦ ꯍꯥꯏꯔꯤ꯫ ꯈꯨꯠꯂꯥꯏꯁꯤꯡ ꯑꯗꯨꯒꯤ ꯃꯅꯨꯡꯗ ꯃꯦꯒꯥꯖꯤꯟ ꯑꯃꯒ ꯀꯣꯟꯅꯅ ꯁꯦꯝꯗꯣꯛꯂꯕ 303 ꯔꯥꯏꯐꯜ ꯑꯃ, ꯀꯟꯇ꯭ꯔꯤꯃꯦꯠ ꯁ꯭ꯅꯥꯏꯄꯔ ꯔꯥꯏꯐꯜ ꯑꯃ, .22ꯒꯤ ꯄꯤꯁꯇꯣꯜ ꯑꯃ, ꯏꯟꯁꯥꯁ ꯔꯥꯏꯐꯜꯒꯤ ꯃꯦꯒꯥꯖꯤꯟ ꯑꯃ, .38ꯒꯤ ꯃꯔꯨ 12, AK rifle ꯃꯔꯨ 63, ꯁ꯭ꯅꯥꯏꯄꯔ ꯔꯥꯏꯐꯜꯒꯤ ꯃꯔꯨ ꯃꯥꯄꯜ, M16ꯒꯤ ꯃꯔꯨ ꯃꯉꯥ, ꯆꯥꯏꯅꯤꯁ ꯍꯦꯟ ꯒ꯭ꯔꯦꯅꯦꯗ ꯑꯃ, ꯁ꯭ꯇꯟ ꯒ꯭ꯔꯦꯅꯦꯗ ꯑꯅꯤ, ꯁ꯭ꯃꯣꯛ ꯕꯣꯝ ꯇꯔꯨꯛ, ꯏꯟꯗꯤꯌꯥꯅ ꯁꯥꯕ ꯍꯦꯟ ꯒ꯭ꯔꯦꯅꯦꯗ ꯑꯅꯤ ꯌꯥꯎꯅ ꯂꯥꯟꯗ ꯁꯤꯖꯤꯟꯅꯕ ꯄꯣꯠꯂꯝ ꯀꯌꯥ ꯌꯥꯎꯔꯤ꯫ ꯈꯨꯠꯁꯨ ꯈꯨꯠꯂꯥꯏꯁꯤꯡ ꯑꯗꯨ ꯃꯈꯥ ꯇꯥꯕ ꯊꯕꯛ ꯂꯧꯈꯠꯅꯕꯒꯤ ꯍꯩꯉꯥꯡ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄꯗ, ꯅꯦꯁꯅꯦꯜ ꯍꯥꯏꯋꯦ 137ꯗ ꯂꯝ ꯈꯣꯞꯆꯤꯟꯗꯨꯅ ꯁ꯭ꯇ꯭ꯔꯛꯆꯔ 40 ꯔꯣꯝ ꯁꯥꯔꯝꯕ ꯊꯦꯡꯅꯔꯦ꯫ ꯅꯦꯁꯅꯦꯜ ꯍꯥꯏꯋꯦ 137 ꯏꯝꯐꯥꯜ ꯖꯤꯔꯤꯕꯥꯝ ꯂꯝꯕꯤꯒꯤ ꯇꯃꯦꯡꯂꯣꯡ ꯈꯣꯡꯁꯥꯡ ꯂꯝꯕꯤ ꯄꯔꯤꯡꯗ ꯂꯣꯅ ꯌꯥꯗꯕ ꯃꯑꯣꯡꯗ ꯂꯝ ꯈꯣꯞꯆꯤꯟꯕ ꯑꯃꯗꯤ ꯁ꯭ꯇ꯭ꯔꯛꯆꯔꯁꯤꯡ ꯁꯥꯒꯠꯄꯁꯤꯡ ꯈꯪꯗꯣꯛꯅꯕ ꯉꯁꯤꯗꯒꯤ ꯍꯧꯅ ꯗ꯭ꯔꯥꯏꯚ ꯆꯠꯊꯕ ꯍꯧꯈ꯭ꯔꯦ ꯍꯥꯏꯔꯤ꯫ SDO Tamenglong, Tamenglong ꯄꯨꯂꯤꯁꯀꯤ OC ꯌꯥꯎꯅ NHIDCL, PLU Tamenglong, PWD ꯑꯃꯗꯤ PHEDꯒꯤ ꯃꯤꯍꯨꯠꯁꯤꯡꯅ ꯅꯦꯁꯅꯦꯜ ꯍꯥꯏꯋꯦꯁꯤꯡꯒꯤ ꯄꯔꯤꯡꯗ ꯋꯦꯕ ꯑꯣꯐ ꯔꯥꯏꯠ ꯑꯣꯐ ꯋꯦ ꯂꯥꯟꯁꯤꯟꯗꯨꯅ ꯂꯣꯅ ꯌꯥꯗꯕ ꯃꯑꯣꯡꯗ ꯁ꯭ꯇ꯭ꯔꯛꯆꯔ 40 ꯔꯣꯝ ꯁꯥꯒꯠꯂꯝꯕ ꯊꯦꯡꯅꯈꯤ꯫ ꯍꯥꯏꯔꯤꯕ ꯊꯧꯑꯣꯡ ꯑꯁꯤ National Highways Land and Traffic Act 2002ꯒꯤ ꯃꯇꯨꯡ ꯏꯟꯅ ꯆꯩꯔꯥꯛ ꯐꯪꯅꯤꯡꯉꯥꯏ ꯑꯣꯏ ꯍꯥꯏꯔꯗꯨꯅ ꯗ꯭ꯔꯥꯏꯚ ꯑꯁꯤ ꯍꯌꯦꯡ ꯐꯥꯎꯕ ꯆꯠꯊꯈꯤꯒꯅꯤ ꯍꯥꯏꯅ ꯃꯔꯤ ꯂꯩꯅꯕ ꯑꯣꯐꯤꯁꯤꯌꯦꯜꯁꯤꯡꯅ ꯐꯣꯡꯗꯣꯔꯛꯂꯤ꯫ ꯃꯈꯥ ꯇꯥꯔꯛꯄ ꯑꯔꯣꯏꯕ ꯄꯥꯎꯗ, ꯀꯨꯀꯤꯅ ꯊꯨꯒꯥꯏꯈ꯭ꯔꯕ ꯂꯥꯏꯒꯤ ꯈꯨꯕꯝꯁꯤꯡ ꯁꯦꯝꯖꯤꯟꯕꯤꯌꯨ ꯍꯥꯏꯅ ꯑꯥꯏꯔꯥꯝꯕꯥꯏꯅ ꯐꯣꯡꯗꯣꯔꯛꯂꯤ꯫ 2023ꯒꯤ ꯃꯦ 3ꯗꯒꯤ ꯍꯧꯗꯨꯅ ꯂꯝꯗꯝ ꯑꯁꯤꯗ ꯆꯠꯊꯔꯛꯂꯤꯕ ꯏꯔꯥꯡ ꯑꯁꯤꯒꯤ ꯃꯅꯨꯡꯗ ꯀꯨꯀꯤ ꯈꯨꯠꯂꯥꯏ ꯄꯥꯏꯕꯁꯤꯡꯅ ꯃꯩꯇꯩꯒꯤ ꯌꯥꯝꯅ ꯃꯔꯨ ꯑꯣꯏꯕ ꯂꯥꯏꯐꯝꯁꯤꯡꯒꯤ ꯈꯨꯕꯝ ꯑꯃꯗꯤ ꯂꯥꯏꯁꯪꯁꯤꯡ ꯊꯨꯒꯥꯏꯗꯨꯅ ꯑꯃꯥꯡ ꯑꯇꯥ ꯊꯣꯛꯍꯟꯈꯤꯕꯁꯤꯡ ꯑꯗꯨ ꯃꯔꯤ ꯂꯩꯅꯕ ꯑꯃꯗꯤ ꯂꯩꯉꯥꯛꯅ ꯑꯊꯨꯕꯗ ꯁꯦꯝꯖꯤꯟ ꯁꯥꯖꯤꯟꯕꯤꯗꯨꯅ ꯑꯃꯨꯛ ꯍꯟꯅ ꯂꯥꯏꯒꯤ ꯊꯧꯒꯜ ꯇꯧꯕ ꯐꯪꯍꯟꯕꯤꯌꯨ ꯍꯥꯏꯅ ꯑꯔꯥꯝꯕꯥꯏ ꯇꯦꯡꯒꯣꯜꯒꯤ ꯌꯨꯅꯤꯠ 38ꯒꯤ ꯀꯃꯥꯟꯗꯔ ꯆꯣꯡꯊꯥꯝ ꯔꯣꯃꯤꯌꯣꯅ ꯐꯣꯡꯗꯣꯔꯛꯂꯤ꯫ ꯋꯥꯐꯝ ꯑꯁꯤ ꯀꯪꯂꯥꯗ ꯑꯔꯥꯝꯕꯥꯏ ꯇꯦꯡꯒꯣꯜꯒꯤ ꯊꯧꯃꯤ ꯌꯥꯎꯅ ꯃꯤꯌꯥꯝꯅ ꯂꯝꯇꯥ ꯊꯥꯒꯤ ꯅꯣꯡꯃ ꯄꯥꯟꯕꯗ ꯄꯥꯡꯊꯣꯛꯄ ꯂꯥꯏ ꯈꯨꯔꯨꯝꯕꯒꯤ ꯊꯧꯔꯝꯒ ꯃꯔꯤ ꯂꯩꯅꯅ ꯐꯣꯡꯗꯣꯔꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯂꯝꯗꯝ ꯑꯁꯤꯒꯤ ꯃꯔꯨꯑꯣꯏꯕ ꯂꯥꯏꯐꯝ ꯀꯧꯕ꯭ꯔꯨ, ꯊꯥꯡꯖꯤꯡ, ꯀꯣꯟꯗꯣꯡ ꯂꯥꯏꯔꯦꯝꯕꯤ ꯌꯥꯎꯅ ꯆꯠꯄ ꯌꯥꯗꯅ ꯂꯩꯔꯤꯕ ꯂꯥꯏꯐꯝꯁꯤꯡ ꯑꯁꯤ ꯑꯊꯨꯕꯗ ꯆꯠꯄ ꯌꯥꯅꯕ ꯃꯔꯤ ꯂꯩꯅꯕꯁꯤꯡꯅ ꯁꯤꯟꯕꯤꯌꯨ ꯍꯥꯏꯈꯤ꯫